ไม่ใช่กันใช่ꯉꯁꯤꯒꯤ ꯄꯥꯠꯁꯦ ꯁꯤꯠꯂꯒ ꯉꯥ ꯐꯥꯗꯣꯏꯅꯤ ꯉꯁꯤ ꯏꯁꯤꯡ ꯐꯌꯥꯝ ꯍꯟꯊꯔꯝꯃꯦ ꯃꯇꯟ ꯑꯣꯏ ꯇꯧꯔꯦꯕ ꯅꯥꯅ ꯑꯁꯤꯗꯤ ꯃꯇꯟ ꯑꯣꯏꯅ ꯇꯧꯊꯔꯦ ꯃꯇꯟꯗꯤ ꯆꯥꯗꯦ ꯑꯩꯗꯤ ꯁꯜꯂ ꯃꯅꯝꯗꯤ ꯏꯔꯥꯛ ꯂꯥꯛꯇ꯭ꯔꯤꯗ ꯍꯥ ꯃꯣꯏ ꯂꯥꯛꯑ ꯃꯥꯜꯂꯦ ꯐꯣꯟꯁꯦ ꯄꯥꯏꯈꯠꯂꯛꯈꯤꯗꯦ ꯊꯨꯝ ꯋꯥꯠꯇꯧ ꯃꯥꯜꯂꯦ ꯁꯤꯡ ꯁꯨꯅꯕ ꯌꯥꯎꯔꯛꯇ꯭ꯔꯒꯅ ꯃꯥꯏ ꯁꯨꯕ ꯎꯄꯥꯏ ꯂꯩꯇ꯭ꯔꯦ ꯖꯪꯒꯟ ꯃꯅꯨꯡꯁꯤꯗ ꯉꯁꯤꯒꯤ ꯃꯇꯟ ꯊꯣꯡꯕ ꯃꯇꯟ ꯐꯩꯌꯦ ꯃꯄꯨ ꯂꯩꯇꯕ ꯍꯥꯃꯦꯡꯅ ꯊꯣꯡꯉꯤ ꯑꯩꯈꯣꯏꯒꯤ ꯑꯋꯥꯡꯕꯅꯤ ꯇꯝꯅꯁꯨ ꯑꯋꯥꯡꯕꯅꯤꯗ ꯐꯝꯕ ꯁꯦꯒꯥꯠ ꯆꯥꯛ ꯐꯖꯅ ꯊꯣꯛꯑꯀꯥꯟꯗ ꯉꯥ ꯐꯥꯗꯕꯤ ꯑꯗꯨꯝ ꯀꯥꯒ ꯂꯣꯏꯒꯗꯧꯕ ꯊꯥꯎ ꯁꯣꯛ 사해 사해 또 마땅 가볍게 더 chắc lâu rồi để lông được सब कह दिया आई थिंक
ꯃꯄꯨ ꯂꯩꯇꯕ ꯀꯩꯅꯣꯅꯦ ꯆꯥꯗꯣꯏꯁꯦ ꯍꯥꯃꯦꯡ ꯃꯄꯨ ꯂꯩꯇꯕ ꯍꯥꯃꯦꯡꯅꯤ ꯉꯁꯤ ꯊꯣꯡꯉ ꯆꯥꯗꯣꯏꯁꯦ ꯃꯄꯨ ꯂꯩꯇꯕ ꯍꯥꯃꯦꯡ ꯖꯪꯒꯜꯁꯤꯗ ꯆꯥꯅꯔꯤꯕ ꯃꯌꯥꯝꯁꯦ